ꯑꯗꯨꯅ ꯑꯩ ꯍꯦꯛꯇ ꯂꯩꯐꯝ ꯆꯥꯐꯝ ꯈꯪꯗꯕꯁꯤ, ꯍꯥꯏꯗꯤ ꯃꯉꯣꯟꯗ ꯇꯧꯕꯤꯕꯗꯣ, ꯑꯗꯨ ꯑꯩꯈꯣꯏ ꯏꯆꯟꯁꯤꯗ ꯋꯥꯁꯨ ꯉꯥꯡꯗ ꯇꯞꯅ ꯇꯞꯅ ꯇꯧꯔꯒ ꯃꯥꯅ ꯇꯧꯕꯗꯨ ꯇꯥꯏꯃꯤꯡꯗꯨꯗ ꯀꯅꯥꯝꯇꯁꯨ ꯃꯇꯦꯡ ꯄꯥꯡꯕꯁꯨ ꯉꯝꯗꯕ ꯈꯣꯠꯄ, ꯃꯥꯅ ꯃꯇꯦꯡ ꯄꯥꯡꯉꯒ ꯑꯃꯨꯛ ꯊꯥꯔꯛꯄ ꯀꯥꯟꯗ ꯑꯁꯤꯒꯤ ꯑꯥꯗꯒꯤ ꯗꯁꯕꯤꯟꯁꯤꯗ ꯃꯥꯁꯦ ꯁꯜꯂ ꯇꯥꯕꯅꯦ, ꯃꯁꯥ ꯃꯇꯣꯝꯇꯅꯤꯀꯣ꯫ ꯑꯩ ꯑꯗꯨ ꯍꯥꯏꯌꯦꯕ, "ꯑꯦ, ꯅꯨꯄꯤ ꯑꯉꯥꯡꯗ ꯈꯨꯠ ꯊꯥꯕꯤꯅꯨ ꯍꯥꯏꯔꯤꯕꯒꯤꯗꯃꯛꯇ ꯑꯩꯉꯣꯟꯗ ꯈꯨꯠ ꯊꯥꯕ ꯍꯥꯏ ꯀꯥꯟꯗ ꯍꯥꯏꯔꯨꯕꯅꯦꯕ꯫ ꯑꯩꯉꯣꯟꯗ ꯍꯥꯏꯔꯨꯔꯒ ꯑꯃꯨꯛ ꯅꯪ ꯀꯔꯤ ꯌꯦꯡꯒꯦꯅ ꯑꯩꯉꯣꯟꯗ ꯈꯨꯄꯥꯛꯅ ꯑꯩꯉꯣꯟꯗ ꯊꯥꯔꯛꯄꯅꯦꯕ꯫ ꯈꯨꯄꯥꯛꯅ ꯑꯩꯉꯣꯟꯗ ꯑꯅꯤꯔꯛ ꯊꯥꯔꯛꯑꯦꯕ, ꯁꯣꯝꯗ ꯊꯥꯔꯦ, ꯁꯣꯝꯗ ꯊꯥꯔꯦ ꯇꯧꯀꯥꯟꯗ ꯃꯥꯁꯦ ꯃꯃꯤꯡ ꯍꯥꯏꯗꯕꯤꯗ ꯑꯩꯈꯣꯏꯁꯨ ꯊꯥꯒꯠꯇꯅ ꯀꯤꯗꯅ ꯂꯣꯏ ꯂꯩꯅꯔꯦꯕ꯫ ꯑꯁꯤꯒꯤ ꯁꯥꯖꯠꯁꯤꯅ ꯁꯨꯝ ꯅꯣꯡꯃ ꯅꯣꯡꯃꯒꯤ ꯍꯦꯟꯖꯜꯂꯛꯄ ꯇꯥꯔꯒꯗꯤ ꯑꯩꯈꯣꯏꯒꯤ ꯈꯨꯟꯅꯥꯏꯁꯦ ꯑꯩꯈꯣꯏꯒꯤ ꯅꯤꯡꯇꯝꯕꯒꯤ ꯂꯝꯖꯦꯜꯂꯣꯝꯗ ꯆꯪꯕꯒꯤ ꯃꯍꯨꯠꯇ ꯑꯩꯈꯣꯏ ꯃꯁꯦꯟꯗ ꯍꯥꯠꯅꯕꯒꯤ ꯂꯝꯖꯦꯜꯗ ꯑꯣꯏꯅ ꯂꯥꯛꯇꯣꯔꯦ꯫ ꯑꯗꯨꯅ ꯃꯁꯤꯒꯤ ꯊꯧꯗꯣꯛꯁꯦ ꯊꯣꯛꯇꯅꯕꯒꯤꯗꯃꯛꯇ ꯉꯁꯤꯒꯤ ꯃꯤꯐꯝꯁꯤꯅ ꯑꯩꯈꯣꯏ ꯀꯔꯤ ꯇꯧꯁꯤꯒꯦ? ꯃꯇꯦꯡ ꯄꯥꯡꯗꯕ ꯑꯃꯠꯇ ꯌꯥꯎꯔꯛꯇ꯭ꯔꯤ꯫ ꯑꯩꯈꯣꯏ ꯈꯔꯅ ꯃꯩꯔꯥ ꯄꯥꯏꯕꯤꯅꯦꯅ ꯑꯩꯈꯣꯏ ꯈꯪꯅꯔꯤꯕꯁꯤꯡꯁꯤꯁꯨ ꯑꯍꯤꯡ ꯅꯨꯡꯊꯤꯜ ꯈꯥꯡꯗꯅ ꯑꯉꯝ ꯑꯉꯝꯕ ꯄꯥꯜꯂꯤ꯫ ꯅꯨꯄꯤ ꯑꯉꯥꯡꯗ ꯈꯨꯠ ꯊꯥꯕ! ꯅꯨꯄꯤ ꯑꯉꯥꯡꯗ ꯈꯨꯠ ꯊꯥꯕ! ꯂꯝꯗꯝ ꯂꯩꯀꯥꯏꯁꯤꯗ ꯃꯔꯝ ꯆꯥꯗꯅ ꯈꯨꯠꯂꯥꯏ ꯄꯥꯏꯔꯒ ꯆꯪꯉꯛꯄ! ꯂꯝꯗꯝ ꯂꯩꯀꯥꯏꯁꯤꯗ ꯃꯔꯝ ꯆꯥꯗꯅ ꯈꯨꯠꯂꯥꯏ ꯄꯥꯏꯔꯒ ꯆꯪꯉꯛꯄ! ꯂꯝꯗꯝ ꯂꯩꯀꯥꯏꯁꯤꯗ ꯃꯔꯝ ꯆꯥꯗꯅ ꯈꯨꯠꯂꯥꯏ ꯄꯥꯏꯔꯒ ꯆꯪꯉꯛꯄ! ꯂꯩꯀꯥꯏ ꯂꯝꯗꯝ ꯑꯁꯤꯒꯤ ꯃꯤꯌꯥꯝꯗ ꯑꯀꯤ ꯑꯈꯪ ꯄꯤꯕ! ꯂꯩꯀꯥꯏ ꯂꯝꯗꯝ ꯑꯁꯤꯒꯤ ꯃꯤꯌꯥꯝꯗ ꯑꯀꯤ ꯑꯈꯪ ꯄꯤꯕ! ꯑꯩꯈꯣꯏ ꯄꯨꯝꯅꯃꯛꯅ ꯉꯁꯤꯒꯤ ꯋꯥꯔꯦꯞ ꯑꯁꯦ ꯄꯨꯟꯅ ꯇꯥꯡ 23 ꯅꯨꯃꯤꯗꯥꯡꯒꯤ ꯄꯨꯡ 8ꯒ ꯃꯤꯅꯤꯠ 5ꯃꯨꯛ ꯇꯥꯔꯛꯄ ꯃꯇꯝꯗ ꯁ꯭ꯔꯤ ꯅꯥꯎꯔꯦꯝ ꯑꯣꯡꯕꯤ ꯅꯤꯔꯣꯗꯥ ꯗꯦꯕꯤꯅ ꯃꯩꯔꯥꯁꯪꯗ ꯐꯝꯕꯒꯤ ꯊꯣꯔꯛꯄ ꯇꯥꯟꯖꯥ ꯑꯁꯤꯗ ꯃꯁꯛ ꯈꯪꯗꯕ ꯈꯨꯠꯂꯥꯏ ꯄꯥꯏꯕꯁꯤꯡꯅ ꯍꯥꯏꯔꯤꯕ ꯅꯥꯎꯔꯦꯝ ꯑꯣꯡꯕꯤ ꯅꯤꯔꯣꯗꯥꯕꯨ ꯊꯤꯅ ꯐꯨꯕꯤꯔꯝꯃꯤ꯫ ꯑꯁꯤꯒꯨꯝꯕ ꯊꯧꯗꯣꯛꯁꯤꯡ ꯑꯁꯤ ꯇꯁꯦꯡꯅ ꯅꯨꯡꯉꯥꯏꯇꯦ꯫ ꯅꯥꯎꯔꯦꯝ ꯑꯣꯡꯕꯤ ꯅꯤꯔꯣꯗꯥꯕꯨ ꯀꯔꯤ ꯃꯔꯝꯒꯤꯗꯃꯛꯇ ꯐꯨꯕꯅꯣ, ꯅꯨꯄꯤ ꯑꯉꯥꯡꯁꯤꯡꯗ ꯈꯨꯠ ꯊꯥꯕꯤꯒꯅꯨ ꯍꯥꯏꯅ ꯍꯥꯏꯔꯨꯕꯒꯤꯗꯃꯛ ꯀ꯭ꯂꯕꯀꯤ ꯃꯦꯝꯕꯔꯁꯤꯡ, ꯁ꯭ꯔꯤ ꯑꯕꯨꯖꯝ ꯑꯀꯦꯂꯥ ꯑꯃꯗꯤ ꯂꯣꯡ ꯂꯤꯞ ꯏꯆꯥ ꯑꯁꯤꯕꯨꯁꯨ ꯇꯝꯊꯤꯅ ꯐꯨꯕꯤꯔꯝꯃꯤ꯫ ꯑꯁꯤꯒꯨꯝꯕ ꯈꯨꯠꯂꯥꯏ ꯄꯥꯏꯕꯁꯤꯡ ꯑꯁꯤꯅ ꯇꯧꯔꯤꯕ ꯊꯧꯑꯣꯡ ꯑꯁꯤ ꯃꯇꯨꯡ ꯑꯃꯨꯛ ꯍꯟꯅ ꯇꯧꯕꯤꯒꯅꯨ꯫ ꯂꯣꯏꯅ ꯂꯣꯏꯅꯅ ꯆꯠꯈꯤꯕ, ꯍꯧꯈꯤꯕ ꯇꯥꯡ 16ꯇꯁꯨ ꯂꯩꯀꯥꯏꯒꯤ ꯏꯆꯥ ꯏꯅꯥꯎ ꯑꯃ ꯂꯝꯕꯤꯗ ꯒꯥꯔꯤ ꯈꯥꯝꯐꯝ ꯈꯤꯇꯪ ꯅꯥꯇꯩ ꯆꯥꯗꯦ, ꯊꯩꯗꯣꯛꯄꯤꯌꯨ ꯍꯥꯏꯔꯨꯕꯒꯤꯗꯃꯛꯇ ꯇꯝꯊꯤꯅ ꯐꯨꯕꯤꯔꯝꯕꯒ ꯂꯣꯏꯅꯅ ꯃꯁꯥꯗ ꯑꯌꯥꯎꯕ ꯁꯅꯥꯒꯤ ꯂꯤꯛ, ꯃꯣꯕꯥꯏꯜ, ꯄꯩꯁꯥꯅꯆꯤꯡꯕ ꯃꯨꯟꯕꯤꯈ꯭ꯔꯦ꯫ ꯑꯗꯨꯅ ꯍꯧꯖ ꯊꯦꯡꯈꯥ ꯀꯌꯥꯔꯛ ꯂꯩꯀꯥꯏ ꯑꯁꯤꯗ ꯑꯁꯨꯝꯅ ꯇꯧꯔꯛꯄꯁꯤ ꯃꯁꯤ ꯃꯩꯔꯥ ꯄꯥꯏꯕꯤꯁꯤꯡꯅ ꯌꯥꯅꯤꯡꯗꯦ꯫ ꯑꯗꯨꯅ ꯂꯩꯀꯥꯏꯗ ꯈꯨꯠꯂꯥꯏ ꯄꯥꯏꯗꯨꯅ ꯂꯥꯛꯂꯒ ꯀꯤꯍꯟ ꯈꯪꯍꯟꯕ, ꯃꯔꯝ ꯆꯥꯗꯅ ꯑꯍꯜ ꯂꯃꯟꯁꯤꯡꯕꯨ ꯙꯞ ꯇꯧꯕꯤꯕ, ꯑꯁꯤꯒꯨꯝꯕꯁꯤꯡ ꯑꯁꯦ ꯑꯃꯨꯛ ꯍꯟꯅ ꯃꯇꯨꯡ ꯇꯧꯕꯤꯔꯛꯀꯅꯨ꯫ ꯑꯗꯨꯒ ꯉꯔꯥꯡꯒꯤ ꯊꯧꯗꯣꯛ ꯑꯗꯨꯁꯨ ꯀꯔꯤ ꯃꯔꯝꯒꯤꯗꯃꯛꯇ, ꯀꯔꯤꯒꯤꯗꯃꯛꯇ ꯅꯨꯄꯤꯁꯤꯡꯗ, ꯅꯨꯄꯤꯗ ꯈꯨꯠ ꯊꯥꯕꯤꯔꯤꯕꯅꯣ ꯍꯥꯏꯕꯗꯨ ꯑꯊꯨꯕ ꯃꯇꯝꯗ ꯁꯦꯡꯗꯣꯛꯄꯤꯔꯛꯎ꯫ ꯀꯔꯤꯒꯨꯝꯕ ꯁꯦꯡꯗꯣꯔꯛꯇꯕ ꯇꯥꯔꯒꯗꯤ ꯀ꯭ꯂꯕ ꯃꯌꯥꯝ ꯑꯃꯗꯤ ꯃꯩꯔꯥ ꯄꯥꯏꯕꯤꯁꯤꯡꯅ ꯂꯧꯔꯛꯄ ꯋꯥꯔꯦꯞꯅ ꯑꯔꯣꯏꯕ ꯑꯣꯏꯒꯅꯤ꯫